ꯑꯩꯈꯣꯏꯒꯤ BJPꯅ ꯂꯩꯉꯥꯛꯄ ꯍꯦꯛ ꯄꯥꯏꯔꯛꯄ ꯑꯍꯨꯝꯁꯨꯕꯁꯦ, ꯁꯤꯒꯤ 100 ꯗꯦꯖꯀꯤ ꯄ꯭ꯔꯣꯒ꯭ꯔꯥꯝꯗ ꯃꯣꯏ ꯏꯟꯇꯔꯅꯦꯜ ꯁꯦꯀ꯭ꯌꯨꯔꯤꯇꯤꯗ ꯄ꯭ꯔꯥꯏꯌꯣꯔꯤꯇꯤ ꯄꯤꯕ ꯑꯃ ꯌꯥꯎꯋꯤꯗꯅ꯫ ꯑꯗꯨꯗ ꯏꯟꯇꯔꯅꯦꯜ ꯁꯦꯀ꯭ꯌꯨꯔꯤꯇꯤꯒꯤꯗꯨꯗ ꯑꯩꯈꯣꯏꯒꯤ ꯃꯅꯤꯄꯨꯔꯒꯤ ꯀꯣꯟꯇꯦꯛꯁꯤꯁꯨ, ꯃꯅꯤꯄꯨꯔꯒꯤ ꯁꯥꯟꯇꯤ ꯄꯨꯔꯛꯅꯕꯒꯤ ꯏꯝꯄꯣꯔꯇꯦꯟꯁ ꯄꯤꯕ ꯌꯥꯎꯋꯤꯅ ꯍꯥꯏꯕꯅꯦꯕ꯫ ꯑꯗꯨꯗ ꯍꯣꯝ ꯃꯤꯅꯤꯁꯇꯔꯅ ꯍꯥꯏꯈꯤꯕꯁꯤ ꯗꯥꯏꯂꯣꯒ ꯍꯧꯕ, ꯑꯗꯨꯒ ꯃꯥꯒꯤ, ꯀꯔꯤ ꯍꯥꯏꯇꯥꯔꯦ, ꯑꯩꯈꯣꯏ ꯔꯣꯗ ꯃꯦꯞ ꯑꯃ ꯃꯅꯤꯄꯨꯔꯒꯤ ꯏꯔꯥꯡꯁꯤꯒꯤ ꯃꯇꯥꯡꯗ ꯇꯧꯔꯅꯦꯅ ꯍꯥꯏꯈꯤꯕꯅꯦ꯫ ꯑꯗꯣ ꯍꯧꯕ ꯃꯥꯜꯂꯦ ꯃꯥꯏꯁꯦꯀꯣ, ꯗꯥꯏꯂꯣꯒ ꯍꯧꯔꯦ꯫ ꯗꯥꯏꯂꯣꯒ ꯍꯧꯕꯁꯤꯗ ꯃꯣꯏ ꯌꯥꯎꯔꯤꯁꯤ 20 ꯍꯥꯏꯁꯤ ꯑꯩꯅ ꯈꯟꯖꯕꯗ ꯀꯨꯀꯤꯒꯤ ꯇꯔꯨꯛ ꯑꯣꯏꯈ꯭ꯔꯗꯤ, ꯑꯗꯨꯒ NPFꯀꯤ ꯑꯍꯨꯝ ꯑꯣꯏꯔꯗꯤ ꯃꯥꯄꯟꯗꯤ ꯂꯩꯈ꯭ꯔꯦ ꯅꯠꯇ꯭ꯔꯥ? ꯑꯗꯨ ꯃꯩꯇꯩꯒꯤꯗꯤ 11ꯗꯤ ꯑꯣꯏꯔꯝꯃꯅꯦꯕꯀꯣ꯫ ꯑꯗꯣ ꯃꯁꯤꯗ ꯃꯩꯇꯩ, ꯀꯨꯀꯤ, ꯅꯥꯒꯥ ꯀꯥꯏꯅ ꯑꯩꯈꯣꯏꯒꯤ MLAꯒꯤ ꯈꯥꯏꯗꯣꯛꯄ ꯄꯣꯠꯁꯤꯁꯨ ꯇꯧꯐꯝꯗꯤ ꯊꯣꯛꯇꯦꯀꯣ꯫ ꯃꯅꯤꯄꯨꯔꯒꯤ MLA ꯉꯥꯛꯇꯅꯤ꯫ ꯑꯗꯨ ꯀꯥꯡꯂꯨꯞꯀꯤ ꯏꯔꯥꯡꯁꯤ ꯂꯥꯛꯄꯒꯤ ꯄꯣꯠ ꯂꯩꯕꯅꯤꯅ ꯊꯝꯕꯅꯦ꯫ ꯑꯗꯨꯗ ꯃꯣꯏꯗ ꯄ꯭ꯔꯤꯔꯤꯀ꯭ꯋꯤꯖꯤꯠꯀꯣ ꯑꯩꯈꯣꯏꯅ ꯉꯜꯂꯤꯉꯩꯗꯒꯤ ꯀꯣꯟꯗꯤꯁꯟ ꯑꯝꯇ ꯌꯥꯎꯗꯅ ꯑꯣꯄꯟꯂꯤ ꯋꯥꯔꯤ ꯁꯥꯗꯧꯅꯤ ꯗꯥꯏꯂꯣꯒ ꯍꯥꯏꯁꯤꯃꯛꯇꯕꯨ꯫ ꯑꯗ ꯃꯣꯏ ꯑꯗꯨꯝ ꯁꯦꯄꯔꯦꯠ ꯑꯦꯗꯃꯤꯅꯤꯁꯇ꯭ꯔꯦꯁꯟꯒꯤ ꯄꯣꯠꯁꯤ ꯅꯠꯇ꯭ꯔꯗꯤ ꯌꯥꯗꯦꯅ ꯍꯥꯏꯕꯒꯤ ꯄꯣꯠꯁꯤ ꯊꯝꯕꯁꯤꯗꯤ ꯃꯣꯏꯗꯤ ꯍꯧꯅ ꯁꯥꯅꯤ꯫ ꯍꯧꯅ ꯁꯥꯅꯤꯗꯤ ꯀꯩꯅꯣꯗ, ꯑꯩꯅ ꯈꯟꯖꯕꯗ ꯁꯥꯟꯇꯤꯒꯤ ꯋꯥꯔꯤ ꯁꯥꯕ ꯂꯥꯛꯏꯕ ꯃꯌꯥꯝꯁꯤꯡꯒꯤ ꯔꯤꯛꯁ ꯂꯣꯏ ꯑꯣꯏ꯫ ꯍꯥꯏꯗꯤ ꯀꯨꯀꯤꯔꯣꯝꯒꯤ ꯃꯥꯏꯀꯩꯒꯤꯁꯨ ꯂꯥꯛꯏꯕ MLAꯁꯤꯡꯗꯨ ꯀꯔꯤ ꯇꯧꯗꯣꯏꯅꯣ ꯇꯝꯕ ꯉꯝꯗꯦ꯫ ꯑꯗꯒꯤ ꯅꯥꯒꯥ ꯈꯛꯇꯅꯤ ꯐ꯭ꯔꯤ ꯑꯣꯏꯔꯤꯁꯦꯀꯣ꯫ ꯃꯅꯤꯄꯨꯔꯒꯤꯁꯨ, ꯃꯅꯤꯄꯨꯔꯒꯤ ꯁꯥꯕ ꯆꯠꯂꯨꯔꯤꯕ ꯃꯌꯥꯝꯗꯨ ꯍꯌꯦꯡ ꯀꯩꯗꯧꯗꯣꯏꯅꯣ ꯇꯝꯕ ꯉꯝꯗꯦꯀꯣ꯫ ꯑꯗꯨꯅ ꯁꯥꯟꯇꯤꯒꯤ ꯋꯥꯔꯤ ꯁꯥꯕꯐꯥꯎꯁꯤ ꯃꯅꯨꯡꯗ ꯂꯩꯕ ꯃꯌꯥꯝꯁꯦ ꯍꯥꯏꯗꯣꯛꯄꯁꯤ ꯂꯣꯏ ꯀꯤꯅꯔꯦꯕ꯫ ꯄꯨꯟꯅ ꯋꯥꯔꯤ ꯁꯥꯏ ꯍꯥꯏꯕꯐꯥꯎ ꯉꯝꯗ꯭ꯔꯦꯕ꯫ ꯁꯥꯔꯝꯃꯁꯨ ꯁꯥꯗꯦ ꯍꯥꯏꯗꯣꯏꯅꯦꯕ꯫ ꯃꯔꯝꯗꯤ ꯉꯁꯥꯏꯒꯤ ꯂꯩꯔꯤꯕ ꯍꯧꯖꯤꯛꯀꯤ ꯐꯤꯕꯝꯁꯤꯅꯀꯣ꯫ ꯑꯗꯨꯒꯤ ꯄꯣꯠꯇꯨꯅꯁꯨ ꯑꯩꯈꯣꯏꯅ ꯇꯣꯉꯥꯟ ꯇꯣꯉꯥꯟꯅ ꯎꯅꯈꯤꯕ꯭ꯔꯥ ꯍꯥꯏꯕꯒꯤ ꯖꯣꯏꯟ ꯁꯦꯁꯟ ꯑꯣꯏꯅ, ꯖꯣꯏꯟ ꯃꯤꯇꯤꯡ ꯑꯣꯏꯅ ꯇꯧꯕꯤꯒꯗ꯭ꯔꯥ ꯍꯥꯏꯔꯒ ꯁꯦꯄꯔꯦꯠ ꯃꯤꯇꯤꯡ ꯇꯧꯈꯤꯕ꯭ꯔꯥ ꯍꯥꯏꯕꯒꯤ ꯆꯤꯡꯅꯕꯁꯨ ꯂꯩꯇꯕꯗꯤ ꯅꯠꯇꯦꯀꯣ꯫ ꯑꯗꯣ ꯀꯅꯥꯒꯨꯝꯕꯅ ꯍꯥꯏꯕꯗꯗꯤ ꯑꯃꯨꯛ ꯑꯗꯨꯃꯥꯏꯅ ꯁꯦꯄꯔꯦꯠ ꯁꯦꯄꯔꯦꯠꯁꯤ ꯋꯥꯔꯤ ꯁꯥꯟꯅꯔꯒ ꯀꯣꯟꯅ ꯆꯥ ꯅꯨꯡ ꯊꯛꯃꯤꯟꯅꯗꯅ ꯄꯨꯟꯗꯅ ꯐꯝꯃꯤꯟꯅꯕ ꯑꯃꯗꯤ ꯌꯥꯎꯏ ꯍꯥꯏꯕꯒꯤ ꯄꯣꯠꯁꯨ ꯂꯩꯌꯦꯕ꯫ ꯑꯗꯨꯗ ꯄꯨꯂꯞ ꯐꯝꯃꯤꯟꯅꯕꯗ ꯄꯨꯂꯞ ꯐꯝꯃꯤꯟꯅꯩꯅ ꯍꯥꯏꯒꯗꯣꯔꯤꯕ꯭ꯔꯥ? ꯅꯠꯇ꯭ꯔꯒ ꯍꯣꯝꯅ ꯋꯥꯔꯤ ꯁꯥꯀꯥꯟꯗ ꯇꯣꯉꯥꯟ ꯇꯣꯉꯥꯟ ꯁꯥꯕ꯭ꯔꯥ? ꯁꯤꯁꯨ ꯍꯪꯅꯤꯡꯉꯥꯏ ꯑꯗꯨꯝ ꯑꯣꯏ꯫ ꯑꯩꯈꯣꯏꯁꯨ ꯑꯗꯨꯝ ꯃꯨꯟꯅ ꯑꯗꯨꯝ ꯈꯪꯗꯗꯅ ꯂꯩꯔꯦꯗꯅ꯫ ꯇꯧꯕꯇꯕꯨ ꯑꯩꯅ ꯈꯟꯖꯕꯗꯗꯤ ꯑꯃꯕꯨ ꯑꯣꯏꯔꯁꯨ ꯑꯃꯕꯨ ꯑꯣꯏꯔꯁꯨ ꯃꯣꯏꯅ ꯁꯦꯄꯔꯦꯠ ꯑꯦꯗꯃꯤꯅꯤꯁꯇ꯭ꯔꯦꯁꯟꯁꯤ ꯅꯠꯇ꯭ꯔꯒꯗꯤ ꯑꯩꯈꯣꯏ ꯂꯥꯟꯁꯤ ꯂꯦꯞꯄ ꯉꯝꯃꯣꯏ ꯀꯥꯏꯅ ꯍꯥꯏꯕꯁꯤꯗꯤ ꯃꯣꯏꯅ ꯍꯥꯏꯐꯝ ꯊꯣꯛꯆꯔꯁꯨ ꯐꯪꯒꯗ꯭ꯔꯥ ꯐꯪꯉꯣꯏꯗ꯭ꯔꯥ ꯍꯥꯏꯕꯒꯤ ꯄꯣꯠꯇꯨꯁꯨ ꯈꯔ ꯇꯣꯉꯥꯜꯂꯦꯕ꯫ ꯀꯩꯅꯣꯗ ꯏꯚꯟ ꯅꯥꯒꯥꯁꯤꯡꯒꯤ ꯗꯤꯁꯇ꯭ꯔꯤꯛ ꯔꯣꯜꯕꯦꯛ ꯇꯧꯕꯁꯦ, ꯁꯤ ꯐꯥꯎꯕ 143 ꯗꯦꯖ ꯑꯗꯨꯃꯥꯏꯅ ꯑꯣꯏꯔꯝꯅꯤ ꯈꯜꯂꯦ꯫ ꯊꯥ 3-4 ꯏꯀꯣꯅꯣꯃꯤꯛ ꯕ꯭ꯂꯣꯀꯦꯠ ꯀꯟꯇꯤꯅ꯭ꯌꯨꯁꯂꯤ ꯇꯧꯈꯤꯕꯁꯤ ꯃꯅꯤꯄꯨꯔꯒꯤ ꯍꯤꯁꯇ꯭ꯔꯤꯗ ꯂꯩꯄꯣꯟꯇꯦꯅ꯫ ꯕꯠ ꯑꯗꯨ ꯐꯥꯎꯕ ꯍꯧꯖꯤꯛ 11 ꯔꯥꯎꯟ ꯁꯨꯔꯦ, ꯃꯦꯟ ꯇꯥꯗ꯭ꯔꯤ ꯅꯠꯇ꯭ꯔꯥ? ꯑꯗꯒꯤ NSCNꯒꯤ ꯋꯥꯔꯤꯁꯤꯁꯨ one of the most powerful underground organization in North Eastꯅꯤ꯫ ꯑꯗꯣ ꯃꯣꯔ ꯗꯦꯟ 20 ꯌꯔꯁ ꯀꯩꯁꯨ ꯇꯧꯗꯦ ꯅꯠꯇ꯭ꯔꯥ? ꯗꯥꯏꯂꯣꯒ ꯇꯧꯔꯤꯕꯅꯤ, ꯑꯗꯣ ꯄꯤꯁ ꯄ꯭ꯔꯣꯁꯦꯁꯇꯗꯤ ꯂꯩꯔꯤꯅꯤꯗꯅꯀꯣ꯫ ꯑꯗꯨꯅ ꯁꯤꯒꯤꯁꯤꯗꯤ ꯃꯥꯒꯤ ꯗꯥꯏꯂꯣꯒ ꯍꯧꯔꯕꯁꯤꯗꯤ ꯑꯩꯅ ꯁꯨꯝ ꯈꯟꯖꯕꯗꯗꯤ ꯁꯤꯒꯤ ꯄ꯭ꯔꯣꯁꯦꯁ ꯑꯃ ꯌꯥꯝ ꯁꯥꯡꯅ ꯂꯥꯛꯈꯤꯅꯤ꯫ ꯑꯗꯨꯒ MLAꯁꯤꯡꯗꯨ ꯎꯅꯕꯁꯤ ꯗꯔꯀꯥꯔ ꯍꯣꯝꯅ ꯑꯣꯏꯔꯝꯗꯧ ꯃꯥꯟꯕ ꯄꯣꯠ ꯈꯔꯁꯨ ꯂꯩꯌꯦꯕ꯫ ꯂꯩꯗꯤ ꯀꯩꯅꯣꯗ ꯀꯨꯀꯤꯒꯤ MLAꯁꯤꯡꯗꯨꯗ ꯃꯣꯏꯒꯤ ꯀꯨꯀꯤꯒꯤ ꯁꯦ ꯀꯣꯇꯨꯅ ꯑꯣꯏꯒꯦꯔꯥ, ꯑꯗꯒꯤ ꯅꯠꯇ꯭ꯔꯒ ITLF ꯑꯣꯏꯒꯦꯔꯥ, ꯅꯠꯇ꯭ꯔꯒ ꯁꯨꯗ ꯌꯥꯎꯔꯤꯕ ꯑꯟꯗꯔꯒ꯭ꯔꯥꯎꯟ ꯑꯣꯔꯒꯅꯥꯏꯖꯦꯁꯟ ꯃꯌꯥꯝ, ꯃꯔꯨꯑꯣꯏꯅ KNO, ꯑꯗꯒꯤꯗꯤ ꯑꯩꯈꯣꯏꯒꯤ ꯀꯩꯅꯣ ꯐ꯭ꯔꯟꯠꯇꯣ, UPF꯫ UPF ꯀꯣ, ꯌꯨꯅꯥꯏꯇꯦꯗ ꯄꯤꯄꯜꯁ ꯐ꯭ꯔꯟꯠ ꯀꯣ, ꯃꯣꯏ ꯀꯔꯤ ꯈꯜꯂꯤ ꯀꯥꯏꯁꯦ ꯃꯣꯏ ꯈꯨꯠꯊꯥꯡꯗ ꯈꯪꯉꯒ ꯀꯔꯥꯏꯐꯥꯎꯗ ꯃꯥꯏ ꯀꯝꯄ꯭ꯔꯣꯃꯥꯏꯁ ꯂꯥꯏꯟ ꯄꯨꯔꯛꯄ ꯌꯥꯏ, ꯃꯣꯏ ꯀꯔꯥꯏꯐꯥꯎꯗ ꯁꯦꯀ꯭ꯔꯤꯐꯥꯏꯁ ꯇꯧꯕ ꯌꯥꯏ ꯀꯥꯏꯅꯁꯨ ꯁ꯭ꯇꯗꯤ ꯇꯧꯐꯝ ꯊꯣꯛꯏꯗꯅ꯫ ꯀꯩꯅꯣꯗ ꯃꯁꯤꯗꯤ ꯌꯥꯅꯕ ꯄꯨꯔꯛꯄ ꯍꯥꯏꯁꯤꯗꯤ without any sacrificing each of the groupꯀꯤ ꯏꯟꯇꯔꯦꯁꯇꯨ ꯅꯠꯇ꯭ꯔꯒꯗꯤ ꯀꯝꯄ꯭ꯔꯣꯃꯥꯏꯁ ꯂꯥꯏꯟꯗꯤ ꯂꯩꯔꯣꯏꯕꯀꯣ꯫ ꯑꯗꯨꯕꯨ ꯃꯣꯏꯒꯤꯗꯤ ꯑꯃꯔꯣꯝꯗ ꯑꯩꯈꯣꯏꯅ ꯏꯒꯅꯣꯔ ꯇꯧꯕ ꯌꯥꯕꯒꯤ ꯄꯣꯁꯤꯕꯤꯂꯤꯇꯤ ꯌꯥꯝ ꯋꯥꯡꯉꯤꯁꯤ, whatever they demanded in this crisis ꯀꯣ, ꯏꯟ this, ꯃꯣꯏꯅꯗꯤ ꯁ꯭ꯇ꯭ꯔꯒꯜꯅꯤꯒ ꯍꯥꯏꯔꯤꯁꯦ, it's are not reasonable at all ꯀꯣ꯫ ꯃꯔꯝ ꯆꯥꯗꯕ ꯀ꯭ꯂꯦꯝꯅꯦꯕ꯫ It's not reasonable claim. Right ꯍꯥꯏꯁꯤꯗꯤ ꯔꯤꯖꯅꯦꯕꯜ ꯀ꯭ꯂꯦꯝꯅꯤꯗꯅ꯫ ꯃꯔꯝ ꯆꯥꯅ ꯀ꯭ꯂꯦꯝ ꯇꯧꯕꯗꯨꯗꯤ ꯑꯩꯈꯣꯏꯅꯁꯨ ꯑꯗꯨꯝ ꯌꯥꯏ, ꯑꯗꯨꯒ ꯃꯔꯝ ꯆꯥꯗꯅ ꯀ꯭ꯂꯦꯝ ꯇꯧꯔꯗꯤ ꯑꯩꯈꯣꯏꯅꯁꯨ ꯃꯗꯨ ꯔꯤꯌꯦꯛ ꯇꯧꯅꯤꯗꯅ꯫ ꯑꯗ ꯃꯅꯤꯄꯨꯔꯒꯤ ꯃꯤꯌꯥꯝꯒꯤ ꯄꯥꯝꯃꯤꯕ ꯑꯦꯅꯤ ꯗꯥꯏꯂꯣꯒꯄꯨ ꯇꯧꯔꯗꯤ, ꯁꯨꯕꯂꯥ ꯀꯣ, ꯑꯩꯈꯣꯏ ꯂꯥꯟꯗꯤ ꯂꯦꯞꯇꯕꯁꯨ ꯌꯥꯔꯣꯏ꯫ ꯑꯩꯈꯣꯏꯅ ꯀꯔꯤ ꯍꯥꯏꯅꯤ, ꯗꯤꯁꯑꯥꯔꯝ ꯇꯧꯕ ꯍꯥꯏꯒꯗ꯭ꯔꯥ, ꯁꯤꯖ ꯐꯥꯌꯔꯃꯛꯇꯤ ꯍꯥꯏꯅꯤꯡꯗ꯭ꯔꯦꯀꯣ꯫ ꯂꯥꯟꯗꯤ ꯂꯦꯞꯇꯕ ꯌꯥꯔꯣꯏ, ꯂꯥꯟ ꯂꯦꯞꯄꯅꯤ꯫ ꯑꯗꯨꯒ ꯀꯩꯗꯧꯕꯒꯤ ꯃꯣꯏ ꯁꯤ ꯂꯦꯞꯄꯒꯗꯤ ꯀꯟꯗ꯭ꯌꯨꯁꯤꯚ ꯑꯦꯠꯃꯣꯁꯐꯤꯌꯔ ꯑꯃ ꯂꯩꯅꯕ ꯐ꯭ꯔꯤ ꯃꯨꯚꯃꯦꯟ ꯇꯧꯍꯟꯕ ꯌꯥꯏꯅ꯫ ꯑꯩꯈꯣꯏ ꯀꯩꯅꯣꯅ ꯑꯩꯈꯣꯏꯒꯤ ꯃꯥꯏ ꯃꯥꯏꯒꯤ ꯀꯩꯅꯣ ꯈꯥꯖꯤꯜꯂꯒ ꯃꯤ ꯆꯪꯍꯟꯗꯕ ꯌꯥꯗꯦꯗꯅ, ꯑꯃ ꯑꯃꯒ ꯁꯨꯝ ꯂꯩꯃꯤꯟꯅꯩꯁꯤꯗꯤ ꯁꯨꯃꯥꯏꯅ ꯂꯩꯔꯗꯤ ꯀꯥꯏ ꯐꯔꯛ ꯇꯥꯅꯤꯗꯅꯀꯣ꯫ ꯑꯗꯨ ꯅꯠꯇ꯭ꯔꯒꯗꯤ, ꯐ꯭ꯔꯤ ꯃꯨꯚꯃꯦꯟ ꯌꯥꯗ꯭ꯔꯒꯗꯤ ꯋꯥꯔꯤ ꯁꯥꯕꯒꯤ ꯀꯥꯟꯅꯕꯁꯨ ꯂꯩꯇꯦꯗꯅ꯫ ꯑꯗꯒꯤ ꯁꯦ NRC ꯇꯧꯗꯕ ꯌꯥꯔꯣꯏ, ꯑꯗꯒꯤ ꯁꯨꯗ ꯐꯔꯛ ꯇꯥꯕ ꯃꯣꯏꯁꯤꯡꯁꯦ ꯑꯦꯕ꯭ꯔꯣꯒꯦꯠ ꯇꯧꯅꯕꯒꯤ ꯈꯟꯗ ꯌꯥꯔꯣꯏ꯫ ꯑꯗꯒꯤꯗꯤ ꯑꯩꯈꯣꯏ ꯑꯣꯖꯥꯗꯤ ꯋꯥꯔ ꯀ꯭ꯔꯥꯏꯝ ꯇ꯭ꯔꯤꯕ꯭ꯌꯨꯅꯦꯜ ꯁꯦꯝꯁꯤꯕꯨ ꯍꯥꯏꯔꯤꯕꯅꯤ, ꯁꯦꯝꯐꯝꯁꯨ ꯊꯣꯛꯏꯕꯅꯤ ꯂꯣꯒꯤ ꯃꯇꯨꯡꯗ ꯌꯦꯡꯉꯨꯔꯗꯤꯀꯣ꯫ ꯑꯗꯒꯤ ꯁꯦ ꯏꯁꯝ ꯁꯝꯅ ꯐꯦꯟꯁꯤꯡꯒꯤ FMRꯒꯁꯦ ꯂꯣꯏ ꯇꯧꯐꯝ ꯊꯣꯛꯄ ꯃꯌꯥꯝꯁꯤꯡꯁꯦ ꯇꯧꯕ ꯈꯣꯠꯄꯒꯤ ꯇꯧꯕ, ꯃꯁꯤ ꯃꯌꯥꯝꯁꯤꯡꯁꯦ ꯃꯅꯤꯄꯨꯔꯒꯤ MLAꯅ ꯁꯣꯏꯗꯅ ꯍꯥꯏꯅꯦꯕ꯫ ꯁꯤ ꯂꯣꯏꯅꯃꯛ ꯁꯣꯏꯗꯅ ꯍꯥꯏꯅꯦꯕ꯫ ꯁꯤ ꯍꯥꯏꯀꯥꯟꯗ, ꯁꯨꯔꯕꯂꯥ, ꯀꯨꯀꯤꯁꯤꯡꯅ ꯌꯥꯗꯧ ꯃꯥꯟꯗꯦꯕ ꯑꯃꯨꯛ꯫ ꯆꯨꯝꯗ꯭ꯔꯥ? ꯑꯗꯒꯤꯗꯤ ꯑꯩꯈꯣꯏꯅ ꯁꯤ ꯈꯛꯇꯪ ꯎꯕꯁꯨ ꯌꯥꯔꯣꯏ꯫ ꯅꯥꯒꯥꯒꯤꯁꯨ ꯃꯣꯏꯒꯤ ꯗꯤꯁꯇ꯭ꯔꯤꯛ ꯔꯣꯜꯕꯦꯛ ꯇꯧꯕꯒꯤ ꯄꯣꯠ ꯑꯃ ꯂꯩꯔꯤꯀꯣ꯫ ꯑꯗꯨ ꯑꯣꯏꯔꯒꯗꯤ ꯏꯟꯇꯔꯦꯁ ꯂꯣꯏ ꯇꯣꯉꯥꯟ ꯇꯣꯉꯥꯟꯅ ꯄꯥꯏꯅꯔ ꯂꯥꯛꯏꯅꯦꯕ꯫ ꯑꯩꯈꯣꯏꯒꯤ ꯃꯤꯌꯥꯝꯅ ꯃꯅꯤꯄꯨꯔꯒꯤ, ꯑꯩꯈꯣꯏꯒꯤ ꯇꯝꯄꯥꯛꯀꯤ MLAꯁꯤꯡꯒꯤ ꯃꯤꯍꯨꯠꯅ ꯑꯥꯏꯗꯤꯌꯥ ꯑꯣꯐ ꯃꯅꯤꯄꯨꯔ, ꯀꯨꯀꯤꯅ ꯁꯦꯄꯔꯦꯠ ꯑꯦꯗꯃꯤꯅꯤꯁꯇ꯭ꯔꯦꯁꯟ, ꯑꯗꯒꯤꯗꯤ ꯅꯥꯒꯥꯒꯤꯁꯨ ꯇꯝꯕ ꯉꯝꯗꯦ꯫ ꯃꯣꯏꯅ ꯍꯥꯟꯅ ꯇꯧꯔꯝꯕ ꯃꯌꯥꯝꯗꯨꯅꯤ ꯉꯁꯤ ꯀꯨꯀꯤꯅ ꯃꯊꯪ ꯃꯊꯪ ꯂꯥꯛꯏꯁꯤꯁꯨ ꯀꯔꯤꯝ ꯈꯦꯠꯅꯗꯦ꯫ ꯃꯣꯏꯅ ꯃꯔꯛ ꯈꯔ ꯂꯦꯞꯄꯩ ꯋꯥꯅꯦꯕ꯫ ꯑꯗꯨꯅ ꯗꯤꯁꯇ꯭ꯔꯤꯛꯀꯤ ꯔꯣꯜꯕꯦꯛ ꯇꯧꯔꯣ ꯈꯣꯠꯂꯣ ꯍꯥꯏꯁꯤꯁꯨ, ꯏꯊꯅꯤꯛ ꯒ꯭ꯔꯨꯞ ꯒ꯭ꯔꯨꯞ ꯄꯨꯟꯁꯤꯟꯕꯗꯨ ꯑꯩꯈꯣꯏꯅ ꯑꯃꯨꯛ ꯄꯥꯝꯃꯤꯁꯤꯅ ꯂꯣꯏ ꯊꯨꯒꯥꯏꯕꯗꯨꯅꯦꯕꯀꯣ꯫ ꯁꯦ, ꯀꯥꯡꯂꯨꯞ ꯀꯥꯡꯂꯨꯞ ꯏꯊꯅꯤꯛꯀꯤ ꯂꯩꯔꯤꯕ ꯄꯣꯠꯁꯤꯡꯁꯤ ꯊꯨꯒꯥꯏꯔꯒ ꯌꯥꯟꯁꯤꯟꯅꯍꯟꯕ, ꯏꯝꯐꯥꯜ ꯏꯁꯇꯁꯨ ꯍꯦꯛ ꯈꯔ ꯂꯧꯁꯤꯟꯕ, ꯑꯗꯒꯤ ꯀꯥꯡꯄꯣꯛꯄꯤꯒꯁꯤꯁꯨ ꯈꯔ ꯁꯣꯝꯗ ꯈꯔ ꯆꯠ, ꯁꯣꯝꯗ ꯈꯔ ꯆꯠ, ꯆꯥꯟꯗꯦꯜꯁꯨ ꯁꯣꯝꯗ ꯈꯔ ꯂꯥꯛ, ꯑꯁꯣꯝꯗ ꯈꯔ ꯂꯥꯛ ꯇꯧꯔꯒ ꯖꯤꯔꯤꯒꯁꯦ ꯄꯤꯛꯄꯅꯤꯅ ꯁꯣꯝꯗ ꯈꯔ ꯈꯥꯏꯗꯣꯛꯈꯤꯕ, ꯏꯝꯐꯥꯜ ꯋꯦꯁꯇ ꯈꯔ ꯌꯥꯎꯁꯤꯟꯕ, ꯑꯗꯨꯃꯥꯏꯅ ꯇꯧꯔꯒ ꯑꯦꯗꯃꯤꯅꯤꯁꯇ꯭ꯔꯦꯇꯤꯚ ꯏꯟꯀꯟꯚꯤꯅꯦꯟꯁꯀꯤ ꯑꯩꯈꯣꯏꯅ ꯗꯤꯁꯇ꯭ꯔꯤꯛ ꯑꯁꯤ ꯔꯤꯑꯣꯔꯒꯅꯥꯏꯖ ꯇꯧꯕꯁꯤ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯅꯁꯨ ꯄꯥꯝꯃꯤꯗꯅꯀꯣ꯫ ꯑꯗꯣ ꯁꯤ ꯃꯌꯥꯝꯁꯤꯡꯁꯤ ꯑꯩꯈꯣꯏꯒꯤꯅ ꯍꯥꯏꯕꯩꯁꯨ ꯃꯣꯏꯅ ꯌꯥꯔꯔꯣꯏ꯫ ꯃꯣꯏꯅ ꯌꯥꯗ꯭ꯔꯒ ꯑꯩꯈꯣꯏꯅ ꯄꯥꯝꯕꯗꯨ ꯂꯣꯏ ꯇꯣꯛꯑꯒ ꯃꯣꯏꯅ ꯄꯥꯝꯕꯗꯨ ꯏꯝꯄꯣꯖ ꯇꯧꯒꯦ ꯍꯥꯏꯔꯒꯗꯤ ꯑꯃꯨꯛ ꯑꯗꯨꯁꯨ ꯅꯦꯒꯦꯇꯤꯚ ꯄꯤꯁ ꯑꯣꯏꯗꯣꯏꯕ꯫ ꯍꯥꯏꯕꯗꯤ ꯁꯥꯔꯤꯕ ꯋꯥꯔꯤꯁꯤꯅ ꯐꯒꯗ꯭ꯔꯥ ꯍꯥꯏꯔꯒ ꯍꯌꯦꯡ ꯁꯥꯔꯤꯕ ꯋꯥꯔꯤꯗꯨꯒꯤ ꯁꯦ ꯐꯥꯏꯅꯦꯜ ꯗꯤꯁꯤꯖꯟ ꯑꯃ ꯄꯤꯔꯛꯄ ꯃꯇꯝꯗ ꯃꯤꯌꯥꯝ ꯃꯔꯛꯇ ꯑꯗꯨꯅ ꯍꯦꯟꯅ ꯎꯡꯈꯠꯅꯕ ꯑꯣꯏꯔꯒꯗꯤ ꯑꯃꯨꯛ ꯅꯦꯒꯦꯇꯤꯚ ꯄꯤꯁ ꯑꯣꯏꯗꯣꯏꯕ꯫ ꯑꯗꯨꯅ ꯌꯥꯝ ꯂꯨꯕꯗꯤ ꯑꯣꯏꯕꯅꯤꯅ, ꯒꯚꯔꯟꯃꯦꯟ ꯑꯣꯐ ꯏꯟꯗꯤꯌꯥꯒꯤ ꯃꯥꯏꯀꯩꯗꯒꯤꯁꯨ ꯌꯥꯝ ꯀꯨꯞꯅ ꯑꯦꯁꯦꯁ ꯇꯧꯕ ꯑꯃ ꯆꯪꯉꯤꯕꯀꯣ꯫ ꯐꯖꯅ ꯅꯩꯅꯔꯒ ꯄꯨꯝꯅꯃꯛꯇ ꯂꯤꯟꯁꯨ ꯁꯤꯗꯕ, ꯆꯩꯁꯨꯁꯨ ꯇꯦꯛꯇꯕ ꯃꯑꯣꯡꯗ ꯄꯨꯊꯣꯛꯅꯕꯒꯤ ꯋꯥꯈꯜꯂꯣꯟꯁꯤ ꯂꯥꯛꯀꯗꯧ ꯃꯥꯜꯂꯤ꯫ ꯑꯗꯨꯕꯨ ꯍꯦꯛ ꯍꯧꯕꯒ ꯄ꯭ꯔꯤ ꯔꯤꯀ꯭ꯋꯤꯖꯤꯠ ꯀꯩꯅꯣꯁꯦ, ꯑꯩꯈꯣꯏꯒꯤ ꯃꯣꯏꯒꯤ ꯍꯥꯟꯅ ꯂꯩꯔꯕ ꯁꯦꯄꯔꯦꯠ ꯑꯦꯗꯃꯤꯅꯤꯁꯇ꯭ꯔꯦꯁꯟꯒꯨꯝꯕ ꯍꯥꯏꯕ, ꯑꯗꯒꯤ Union Territory with Legislative Assemblyꯒ ꯍꯥꯏꯕ, ꯁꯤꯒꯨꯝꯕꯁꯤꯗꯤ ꯃꯣꯏꯒꯤꯗꯤ ꯑꯁꯣꯝꯗ ꯂꯩꯍꯧꯔꯤꯕ ꯃꯌꯥꯝꯗꯨꯅ ꯌꯥꯅꯕ ꯍꯥꯏꯕ ꯑꯃ ꯊꯣꯛꯑꯦꯅ ꯈꯜꯂꯤꯀꯣ꯫ ꯑꯗꯨꯕꯨ ꯑꯩꯅ ꯂꯣꯏꯁꯤꯜꯂꯛꯄ ꯐꯥꯔꯁ ꯔꯥꯎꯟꯁꯤꯗ ꯍꯥꯏꯅꯤꯡꯉꯤꯁꯦ, ꯃꯤꯖꯣꯔꯥꯝꯒꯤꯁꯨ, ꯃꯤꯖꯣꯒꯤꯁꯨ ꯃꯤꯖꯣꯔꯥꯝ ꯂꯩꯈ꯭ꯔꯦꯀꯣ, ꯅꯥꯒꯥꯒꯤꯁꯨ ꯅꯥꯒꯥꯂꯦꯟ ꯂꯩꯈ꯭ꯔꯦ, ꯀꯨꯀꯤꯁꯤꯡꯁꯤꯁꯨ ꯃꯣꯏꯒꯤ ꯂꯝ ꯀꯨꯀꯤꯂꯦꯟ ꯑꯃ ꯂꯩꯅꯤꯡꯕꯗꯨ ꯅꯥꯒꯥꯂꯦꯟꯒꯤ, ꯑꯗꯒꯤꯗꯤ ꯃꯦꯘꯥꯂꯌꯥꯒꯤ, ꯑꯗꯩ ꯃꯤꯖꯣꯔꯥꯝꯒꯤ ꯀꯣ, ꯑꯔꯨꯅꯥꯆꯜꯒꯤ, ꯃꯣꯏꯁꯤ ꯏꯟꯗꯤꯌꯥꯅ ꯁꯦꯝꯕꯤꯕ ꯁ꯭ꯇꯦꯠꯁꯤ ꯂꯩꯕꯗꯨꯅ ꯑꯃ ꯑꯣꯏꯈ꯭ꯔꯦ꯫ ꯑꯩꯈꯣꯏꯒꯤ ꯌꯦꯜꯍꯧꯉꯩꯗꯒꯤ ꯏꯟꯗꯤꯌꯥꯒ ꯁꯦꯝ ꯄꯣꯂꯤꯇꯤꯀꯦꯜ ꯁ꯭ꯇꯦꯇꯁꯇ ꯂꯩꯔꯛꯄ ꯑꯃ ꯃꯔꯖ ꯇꯧꯔꯕ ꯂꯩꯕꯥꯛꯁꯤꯒꯤ ꯃꯔꯥꯏꯕꯛꯇ ꯀꯨꯀꯤꯒꯤ ꯂꯦꯟ ꯍꯥꯏꯅ ꯑꯃ ꯁꯦꯝꯖꯤꯜꯂꯒ ꯃꯣꯏꯒꯤ ꯊꯝꯕꯤꯒꯦ ꯑꯗꯨꯗꯤ ꯑꯣꯏꯔꯔꯣꯏꯗꯕ ꯄꯣꯠꯇꯤ ꯄꯣꯠꯅꯦꯕ꯫ ꯑꯗꯨꯅ ꯃꯁꯤꯅ ꯑꯣꯏꯔꯣꯏꯗꯕ ꯄꯣꯠꯇ ꯁꯨꯝ ꯇꯥ ꯂꯩꯔꯒꯗꯤ ꯈꯠꯅ ꯆꯩꯅꯕ, ꯚꯥꯏꯑꯣꯂꯦꯟꯁꯇꯤ ꯁꯥꯡꯇꯣꯛꯏꯗꯅ꯫ ꯑꯗꯣ ꯗꯦꯜꯂꯤꯅ ꯁꯤ ꯎꯐꯝ ꯊꯣꯛꯑꯦꯅ ꯊꯝꯖꯒꯦ꯫ ꯑꯣꯖꯥ ꯙꯅꯃꯤꯗ ꯂꯥꯛꯆꯒꯦ꯫ ꯑꯣꯖꯥ, ꯑꯩꯈꯣꯏꯅ ꯍꯧꯕꯗꯒꯤ ꯍꯧꯅ ꯍꯥꯏꯕ ꯇꯥꯔꯦ, ꯗꯥꯏꯂꯣꯒꯀꯤ ꯄ꯭ꯔꯣꯁꯦꯁꯁꯦ ꯆꯠꯊꯕ ꯍꯧꯔꯛꯄꯗꯒꯤ ꯍꯧꯅ ꯁꯦꯄꯔꯦꯠ ꯑꯦꯗꯃꯤꯅꯤꯁꯇ꯭ꯔꯦꯁꯟꯁꯤꯅ ꯍꯥꯟꯅ ꯑꯩꯈꯣꯏꯒꯤ ꯍꯧꯅ ꯃꯥꯡ ꯊꯥꯔꯒ ꯊꯝꯃꯛꯄ ꯇꯥꯔꯒꯗꯤ ꯗꯥꯏꯂꯣꯒꯁꯦ ꯃꯈꯥ ꯆꯠꯊꯕ ꯌꯥꯈꯤꯗ꯭ꯔꯥ, ꯅꯠꯇ꯭ꯔꯒ ꯃꯈꯥ ꯇꯥꯕꯗ ꯀꯔꯝꯕ ꯃꯑꯣꯡꯗ ꯀꯃꯥꯏꯅ ꯂꯥꯛꯄ ꯌꯥꯏ ꯍꯥꯏꯕꯁꯤꯃꯁꯨ ꯋꯥꯍꯪꯗꯤ ꯑꯗꯨꯝ ꯑꯣꯏꯔꯤ꯫ ꯀꯃꯥꯏꯅ ꯊꯝꯕꯤꯅꯤꯡꯉꯤ ꯑꯣꯖꯥ? ꯑꯗꯨꯕꯨꯗꯤ NSCN-IMꯒꯤꯁꯨ ꯋꯥꯔꯤ ꯁꯥꯀꯥꯟꯗ ꯑꯩꯈꯣꯏ ꯁꯣꯚꯔꯦꯟꯇꯤ ꯅꯠꯇ꯭ꯔꯗꯤ ꯀꯝꯄ꯭ꯔꯣꯃꯥꯏꯁ, ꯁꯣꯚꯔꯦꯟꯇꯤ ꯏꯁ ꯗ ꯀꯩꯅꯣꯅꯤ, ꯀꯝꯄ꯭ꯔꯣꯃꯥꯏꯁ ꯇꯧꯔꯣꯏ ꯑꯗꯨꯝ ꯍꯥꯏꯗꯅ꯫ ꯑꯗꯩ ꯄ꯭ꯔꯥꯏꯝ ꯃꯤꯅꯤꯁꯇꯔ ꯑꯗꯒꯤ ꯃꯈꯥ ꯇꯥꯕ ꯃꯤꯒ ꯋꯥꯔꯤ ꯁꯥꯟꯅꯔꯣꯏ꯫ ꯋꯥꯔꯤ ꯁꯥꯟꯅꯕ ꯃꯇꯝꯗ ꯑꯦꯕ꯭ꯔꯣꯗꯇ ꯁꯥꯅꯤ, ꯏꯟꯗꯤꯌꯥꯗ ꯁꯥꯔꯣꯏ ꯍꯥꯏꯗꯅ꯫ ꯑꯗꯨ ꯀꯟꯗꯤꯁꯟ ꯊꯝꯕ ꯆꯪꯉꯛꯏꯅꯦꯕ꯫ ꯀꯣꯅꯨꯡꯗꯗꯤ ꯁꯨꯝ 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 ꯌꯥꯔꯛꯄꯗꯒꯤ ꯗꯤꯃꯥꯄꯨꯔꯗ ꯁꯥꯔꯤꯅꯦꯕꯀꯣ꯫ ꯑꯗꯩ ꯏꯟꯇꯔꯂꯣꯀꯨꯇꯔꯗꯁꯨ ꯁꯥꯔꯤꯅꯦꯕ꯫ ꯍꯥꯏꯗꯤ ꯆꯍꯤꯗꯨ 20 ꯁꯨꯖꯜꯂꯛꯑꯕꯅꯤꯅꯀꯣ꯫ ꯑꯗꯨꯅ ꯋꯥꯔꯤ ꯁꯥꯕꯒꯤꯗꯤ ꯁꯤ ꯏꯟꯗꯤꯌꯥꯗꯤ ꯍꯩꯈ꯭ꯔꯖꯥꯠꯅꯤ꯫ ꯏꯟꯗꯤꯌꯥꯒꯤꯗꯤ ꯄꯤꯅꯤ ꯍꯥꯏꯖꯤꯟꯅꯔꯒꯀꯣ, ꯁꯨꯝ ꯅꯝꯃꯒ ꯑꯗꯨꯝ ꯊꯝꯈꯤꯕꯁꯦ ꯌꯥꯝ ꯍꯩꯖꯥꯠꯅꯦꯕꯀꯣ꯫ ꯑꯗꯨꯒ ꯅꯝꯃꯤꯉꯩ ꯃꯔꯛꯇꯨꯗ ꯑꯗꯨꯃꯥꯏꯅ ꯏꯟꯗꯤꯌꯥꯒꯤꯁꯨ ꯃꯇꯝ ꯈꯔ ꯂꯧꯔꯛꯀꯗ꯭ꯔꯥ? ꯁꯦ ꯋꯥꯔꯤ ꯁꯥꯕ ꯈꯣꯠꯄꯗ ꯃꯣꯏꯗ ꯌꯥꯝ ꯊꯥꯖꯍꯜꯂꯝꯒꯅꯦꯕ ꯍꯧꯖꯤꯛ꯫ ꯑꯗꯩꯗꯤ ꯃꯣꯏ ꯁꯥꯎꯗꯅꯕꯀꯣ꯫ ꯌꯥꯝ ꯍꯩꯕꯅꯤ ꯏꯟꯗꯤꯌꯥꯗꯤ, ꯁꯤꯗꯤ ꯃꯤ ꯀꯩꯅꯣꯒꯤ ꯆꯅꯛꯌꯒꯤ ꯌꯥꯝ ꯐꯖꯈ꯭ꯔꯕ ꯑꯔꯨꯕ ꯁꯕꯖꯦꯛꯅꯦꯕ꯫ ꯑꯗꯨꯃꯥꯏꯅ ꯈꯜꯂꯒ, ꯁꯨꯔꯕꯂꯥ, ꯉꯁꯥꯏ ꯑꯣꯖꯥꯅ ꯇꯥꯛꯄꯤꯕ ꯑꯗꯨꯃꯥꯏꯅ ꯁꯤ ꯔꯥꯎꯟ ꯌꯥꯝ ꯋꯥꯔꯤ ꯁꯥꯔꯛꯈꯤꯅꯤꯀꯣ꯫ ꯁꯤꯗꯤ ꯌꯥꯝ ꯁꯥꯔꯛꯈꯤꯅꯤ ꯋꯥꯔꯤ ꯔꯥꯎꯟ, ꯆꯍꯤ ꯌꯥꯝ ꯆꯪꯈꯤꯅꯤ꯫ ꯑꯗꯨꯒꯤ ꯃꯅꯨꯡꯗꯨꯗ ꯇꯧꯒꯗꯕ ꯄꯣꯠ ꯃꯌꯥꯝ ꯑꯃ ꯂꯩꯒꯅꯤ꯫ ꯃꯗꯨꯗ ꯑꯩꯅ ꯁꯨꯝ ꯈꯟꯖꯕꯗ, ꯑꯩꯈꯣꯏꯒꯤꯁꯦ ꯄꯥꯏ ꯍꯥꯏꯕ ꯋꯥꯅꯤ, ꯃꯥꯒꯤ ꯖꯔꯃꯟꯒꯤ ꯑꯗꯨꯃꯥꯏꯅ ꯏꯁꯀ ꯋꯦꯁꯀ ꯑꯅꯤꯒꯤ ꯕꯥꯔꯂꯤꯟ ꯋꯥꯜ ꯑꯅ ꯆꯦꯛꯄꯜ ꯈꯥꯔꯒ ꯈꯥꯏꯗꯣꯛ ꯈꯥꯏꯖꯤꯟ ꯇꯧꯅꯕꯗꯤ ꯅꯠꯇꯦꯗꯅꯀꯣ꯫ ꯊꯃꯣꯏ ꯃꯅꯨꯡꯗ ꯈꯔ ꯆꯦꯛꯄꯜ ꯈꯥꯅꯕ ꯋꯥꯅꯦꯕ꯫ ꯍꯥꯟꯅꯒꯤ ꯆꯦꯛꯄꯜ ꯈꯥꯕ ꯅꯠꯇꯕ ꯌꯥꯝ ꯅꯨꯡꯁꯤꯅꯅ ꯂꯩꯔꯝꯕꯗꯨꯅ ꯏꯃꯣꯁꯅꯦꯜ ꯏꯟꯇꯤꯒ꯭ꯔꯦꯁꯟꯅꯤꯗꯅꯀꯣ꯫ ꯏꯃꯣꯁꯅꯦꯜ ꯏꯟꯇꯤꯒ꯭ꯔꯤꯇꯤ ꯍꯥꯏꯁꯤ ꯌꯥꯝ ꯃꯔꯨ ꯑꯣꯏꯕ꯫ ꯑꯗꯨꯗ ꯑꯩꯈꯣꯏꯅ ꯍꯧꯖꯤꯛꯁꯦ ꯏꯃꯣꯁꯅꯦꯜ ꯏꯟꯇꯤꯒ꯭ꯔꯤꯇꯤꯒꯤ ꯏꯝꯄꯣꯔꯇꯦꯟꯁꯁꯤ ꯃꯅꯤꯄꯨꯔꯗ ꯂꯩꯔꯤꯕ꯭ꯔꯥ, ꯉꯁꯤ ꯃꯦꯔꯥ ꯍꯧꯆꯣꯡꯕꯒ ꯇꯧꯔꯤꯁꯦ ꯂꯩꯔꯤꯕ꯭ꯔꯥ ꯍꯥꯏ ꯀꯥꯟꯗ, ꯍꯧꯖꯤꯛꯁꯤꯗ ꯑꯩꯈꯣꯏꯗ ꯈ꯭ꯋꯥꯏꯗꯒꯤ ꯂꯨꯕ, ꯑꯩꯈꯣꯏ ꯃꯩꯇꯩ ꯑꯩꯈꯣꯏꯒꯤ ꯑꯣꯏꯕ ꯌꯥꯝ ꯂꯨꯕ ꯑꯃ ꯂꯥꯛꯏꯁꯦ꯫ ꯅꯝꯕꯔ 1, ꯏꯟꯗꯤꯌꯥꯅ ꯀꯨꯀꯤ ꯃꯤꯆꯪ ꯆꯪꯕ ꯑꯣꯏꯅ ꯌꯦꯡꯁꯤꯔꯥ, ꯆꯪꯁꯤꯟꯅꯕ ꯑꯣꯏꯅ ꯌꯦꯡꯁꯤꯔꯥ, ꯑꯃꯗꯤ ꯇꯧꯗ ꯌꯥꯗ꯭ꯔꯦ꯫ ꯀꯩꯅꯣꯗ, ꯄꯩꯁꯥ ꯌꯥꯝ ꯌꯥꯝ ꯆꯪꯈ꯭ꯔꯕ ꯇ꯭ꯔꯥꯟꯁ ꯑꯦꯁꯤꯌꯟ ꯍꯥꯏꯋꯦꯁꯤꯁꯨ 250 ꯃꯤꯂꯤꯌꯟ ꯗꯣꯂꯔ ꯆꯪꯉꯤꯁꯤ, ꯆꯤꯟ ꯁ꯭ꯇꯦꯠꯀ ꯅꯛꯅ ꯆꯠꯇꯣꯏꯅꯤ꯫ ꯃꯣꯏꯒ ꯃꯔꯤ ꯐꯔꯒꯗꯤ ꯂꯝꯕꯤꯁꯤꯁꯨ ꯁꯛꯁꯦꯁ ꯑꯣꯏꯗꯣꯏꯅꯦꯕ꯫ ꯀꯥꯂꯥꯗꯥꯜ ꯄ꯭ꯔꯣꯖꯦꯛꯁꯨ 400 ꯅꯤꯌꯔꯂꯤ ꯃꯥꯒꯤ ꯃꯤꯂꯤꯌꯟ ꯗꯣꯂꯔ ꯆꯪꯕꯁꯤ, ꯁꯤꯁꯨ ꯆꯤꯟꯅ ꯅꯛꯅꯔꯤꯉꯩ ꯄ꯭ꯔꯣꯇꯦꯛ ꯂꯩꯗꯣꯏꯅꯦꯕ꯫ ꯑꯔꯥꯀꯥꯟ ꯑꯥꯔꯃꯤꯅ ꯐꯅꯌꯥꯝꯅ ꯐꯔꯛ ꯇꯥꯔꯁꯨ, ꯁꯤꯒꯤ ꯀꯥꯟꯅꯕ ꯂꯩꯗꯅ꯫ ꯑꯗ ꯂꯨꯛ ꯏꯁ ꯄꯣꯂꯤꯁꯤ ꯍꯥꯏꯁꯤꯔꯥ, ꯑꯦꯛ ꯏꯁ ꯄꯣꯂꯤꯁꯤ ꯍꯥꯏꯁꯤꯔꯥ, ꯁꯤꯒꯤ ꯀꯣꯡꯀ꯭ꯔꯤꯠ ꯑꯣꯏꯕ ꯍꯧꯖꯤꯛ ꯇꯧꯔꯤꯕ ꯊꯕꯛꯁꯦ ꯑꯅꯤꯁꯤꯗꯩ ꯍꯦꯟꯅ ꯇꯧꯗ꯭ꯔꯤꯕ꯫ ꯍꯧꯖꯤꯛꯀꯤ ꯑꯦꯁꯤꯌꯟ ꯍꯥꯏꯋꯦꯁꯤꯅꯦ, ꯑꯗ ꯀꯥꯂꯥꯗꯥꯜ ꯄ꯭ꯔꯣꯖꯦꯛꯁꯤꯅꯦꯀꯣ꯫ ꯑꯗ ꯑꯅꯤꯁꯤꯒꯤ ꯑꯁꯥꯁꯤ, ꯄꯩꯁꯥ ꯃꯌꯥꯝ ꯆꯪꯈꯤꯕ ꯃꯌꯥꯝꯁꯤ ꯏꯟꯗꯤꯌꯥꯅ ꯃꯁꯤ ꯃꯥꯏ ꯄꯥꯛꯅ ꯆꯠꯀꯦ ꯅꯠꯇ꯭ꯔꯒ ꯄꯥꯛꯑꯣꯏ ꯍꯥꯏꯁꯤꯗꯤ, ꯆꯤꯟ ꯁ꯭ꯇꯦꯠꯀꯤ ꯀꯨꯀꯤꯒꯤ ꯃꯈꯨꯠꯇ ꯂꯩꯕꯒꯤ ꯃꯑꯣꯡꯅꯦꯕ꯫ ꯍꯥꯏꯕꯗꯤ ꯃꯤꯖꯣꯔꯥꯝꯒꯤ ꯃꯈꯨꯠꯇ ꯂꯩꯕ ꯃꯑꯣꯡꯅꯦꯕ꯫ ꯀꯩꯅꯣꯗ ꯃꯥꯒꯤ ꯍꯣꯔꯦꯟ ꯄꯂꯦꯠꯋꯥ ꯋꯥꯏ ꯂꯥꯛꯑꯒꯁꯨ ꯃꯤꯖꯣꯔꯥꯝ ꯂꯥꯛꯇꯣꯏꯅꯤꯅꯀꯣ꯫ ꯑꯗꯨꯅ ꯁꯤꯒꯤꯁꯤ ꯌꯦꯡꯉꯒ ꯀꯨꯀꯤꯁꯤꯡꯒ ꯏꯟꯗꯤꯌꯥꯒ ꯂꯣꯏꯅꯕꯗ ꯏꯟꯗꯤꯌꯥꯒꯤꯁꯨ ꯇꯣꯉꯥꯟꯕ ꯗꯤꯄ꯭ꯂꯣꯃꯦꯁꯤ ꯑꯃ ꯂꯩꯔꯝꯒꯅꯤ ꯍꯥꯏꯕꯁꯦ ꯑꯩꯈꯣꯏꯅ ꯊꯦꯡꯉꯀꯥꯟꯗ ꯁꯨꯝ ꯎꯔꯛꯏꯕꯀꯣ꯫ ꯑꯗꯨꯅ ꯑꯩꯈꯣꯏꯁꯦ ꯍꯧꯖꯤꯛꯁꯦ ꯏꯁꯇ꯭ꯔꯦꯇꯦꯖꯤ ꯐꯖꯅ ꯂꯧꯗꯕ ꯌꯥꯔꯣꯏ꯫ ꯑꯗꯨꯒ ꯑꯩꯈꯣꯏ ꯗꯤꯄ꯭ꯂꯣꯃꯦꯇꯤꯀꯦꯂꯤ ꯑꯩꯈꯣꯏ ꯃꯩꯇꯩꯅ ꯋꯥꯔꯛ ꯇꯧꯗꯕ ꯌꯥꯔꯣꯏꯕꯀꯣ꯫ ꯍꯥꯏꯕꯗꯤ ꯍꯌꯦꯡ ꯍꯦꯛꯇ ꯄꯤꯊꯣꯛꯑꯦꯕ ꯀꯩꯁꯨ꯫ ꯔꯥꯎꯟ ꯌꯥꯝꯅ ꯋꯥꯔꯤ ꯁꯥꯔꯛꯈꯤꯅꯤ꯫ ꯑꯗꯩ ꯔꯥꯎꯟ ꯁꯥꯕꯁꯤꯗ, MLA ꯆꯠꯂꯤ ꯆꯠꯂꯤ ꯃꯌꯥꯝꯁꯤ ꯅꯠꯇꯕ MLA ꯑꯐꯥꯎ ꯑꯐꯥꯎꯕꯁꯨ ꯌꯥꯎꯔꯛꯈꯤꯅꯤ꯫ ꯑꯍꯥꯟꯕꯒꯤ ꯁꯨꯝ ꯆꯠꯄ ꯋꯥꯅꯤ, ꯑꯐ ꯑꯐꯕꯁꯨ ꯌꯥꯎꯔꯛꯈꯤꯅꯦꯕ꯫ ꯑꯗꯒꯤ ꯃꯣꯏꯒꯤꯁꯨ ꯌꯥꯝ ꯌꯥꯎꯔꯛꯈꯤꯅꯤꯀꯣ꯫ ꯑꯗꯒꯤ ꯁꯨꯃꯥꯏꯅ ꯁꯨꯝ ꯂꯥꯛꯄꯁꯤꯗ ꯑꯩꯈꯣꯏꯒꯤꯁꯨ ꯁ꯭ꯇ꯭ꯔꯦꯇꯦꯖꯤ ꯑꯃ ꯌꯦꯡꯗꯕ ꯌꯥꯔꯣꯏ꯫ ꯑꯗꯩ ꯉꯁꯥꯏ ꯍꯥꯏꯖꯕ ꯍꯧꯖꯤꯛꯀꯤ ꯃꯣꯏꯅ ꯇꯧꯔꯤꯕ ꯋꯥꯔꯛꯁꯤ ꯄꯨꯔꯥ ꯇꯦꯔꯣꯔꯤꯁꯅꯤꯀꯣ꯫ ꯀꯨꯀꯤꯁꯤꯡꯁꯤ ꯀꯨꯀꯤ ꯇꯦꯔꯣꯔꯤꯁ ꯍꯥꯏꯅ ꯗꯥꯏꯔꯦꯛ ꯍꯥꯏꯕ ꯌꯥꯔꯝꯅꯦꯕ꯫ ꯀꯩꯅꯣꯗ ꯇꯦꯔꯣꯔꯤꯁ ꯍꯥꯏꯕ ꯑꯃꯒꯤ ꯗꯤꯐꯤꯅꯤꯁꯟ ꯄꯤꯕꯗ ꯃꯣꯏꯗ ꯑꯋꯥꯠꯄ ꯑꯝꯇ ꯌꯥꯎꯗ꯭ꯔꯦ, ꯍꯦꯜꯂꯕꯅꯦꯕꯀꯣ꯫ ꯑꯗꯣ ꯏꯟ ꯀꯣꯔꯁ ꯑꯣꯐ ꯇꯥꯏꯝ ꯃꯥꯒꯤ ꯏꯟꯗꯤꯌꯥꯒꯤꯁꯨ ꯈꯪꯉꯛꯈꯤꯅꯤ꯫ ꯏꯟꯗꯤꯌꯥꯒꯤ ꯅꯦꯁꯅꯦꯜ ꯏꯟꯇꯔꯦꯁꯇꯨꯅ ꯈꯤꯇꯪ ꯋꯥꯡꯃꯟꯕꯒꯤ ꯁ꯭ꯇꯦꯠ ꯏꯟꯇꯔꯦꯁꯁꯤ ꯈꯔ ꯀꯝꯄ꯭ꯔꯣꯃꯥꯏꯁ ꯇꯧꯕ, ꯅꯝꯊꯔꯒ ꯁꯨꯝ ꯂꯩꯕ ꯍꯥꯏꯇꯥꯔꯦꯅꯦ꯫ ꯑꯗꯨꯕꯨ ꯑꯅꯤꯃꯛꯇ ꯍꯌꯦꯡ ꯃꯣꯏꯒꯤ ꯋꯥꯔꯤ ꯋꯥꯇꯥꯏ ꯁꯥꯕꯒꯤꯁꯤꯗ ꯑꯅꯤꯃꯛ ꯁꯥꯞ ꯇꯧꯕ ꯌꯥꯕ ꯄꯣꯠ ꯂꯥꯛꯄꯁꯨ ꯌꯥꯏꯗꯅ꯫ ꯏꯟꯗꯤꯌꯥꯒꯤ ꯏꯟꯇꯔꯅꯦꯜ ꯁꯦꯀꯨꯔꯤꯇꯤꯁꯨ ꯁꯥꯞ ꯇꯧꯕ, ꯑꯗꯒꯤꯗꯤ ꯅꯦꯁꯅꯦꯜ ꯏꯟꯇꯔꯦꯁꯁꯨ ꯁꯥꯞ ꯇꯧꯕ, ꯍꯥꯏꯗꯤ ꯁ꯭ꯇꯦꯠ ꯏꯟꯇꯔꯦꯁꯁꯨ ꯁꯥꯞ ꯇꯧꯕꯀꯣ꯫ ꯍꯥꯏꯗꯤ ꯑꯗꯨꯗꯤ ꯋꯤꯁꯗꯝ ꯍꯥꯏꯁꯦ ꯑꯗꯨꯃꯥꯏꯅ ꯈꯜꯂꯒ ꯄꯨꯊꯣꯔꯛꯄ ꯌꯥꯕꯒꯤ ꯄꯣꯠ ꯃꯊꯪ ꯃꯊꯪ ꯂꯥꯛꯈꯤꯅꯦꯕꯀꯣ꯫ ꯑꯩꯈꯣꯏꯅ ꯍꯦꯛꯇ ꯌꯥꯝ ꯉꯟꯅꯁꯨ ꯍꯥꯏꯖꯟꯕ ꯌꯥꯔꯣꯏ꯫ ꯑꯗꯨꯒ ꯇꯧꯕꯒꯤꯗꯤ ꯋꯥꯟꯁ ꯗꯥꯏꯂꯣꯒꯁꯤ ꯍꯧꯈ꯭ꯔꯗꯤ, ꯑꯩꯈꯣꯏ ꯍꯧꯗ꯭ꯔꯗꯤ ꯍꯧꯗ꯭ꯔꯦ, ꯍꯧꯔꯒꯗꯤ ꯂꯥꯟ ꯂꯦꯞꯍꯟꯒꯗꯕꯅꯤ, ꯗꯦꯜꯂꯤꯅ ꯑꯗꯨ ꯇꯧꯒꯗꯧꯅꯤ꯫ ꯑꯗꯨꯒ ꯑꯩꯈꯣꯏ ꯅꯣꯏ ꯃꯌꯥꯝꯁꯨ, ꯑꯗꯒꯤ ꯂꯣꯏꯅꯕ ꯀꯥꯡꯂꯨꯞ ꯂꯣꯏꯅꯃꯛꯁꯦ, ꯁꯤꯁꯨ ꯄꯣꯖꯤꯇꯤꯚ ꯊꯤꯡꯀꯤꯡꯁꯦ ꯈꯔ ꯍꯦꯟꯅ ꯂꯩꯒꯗꯕꯅꯦꯕ꯫ ꯅꯦꯒꯦꯇꯤꯚ ꯊꯤꯡꯀꯤꯡꯗ ꯍꯧꯕꯗꯩ ꯁꯨꯝ ꯂꯩꯔꯗꯤ ꯁꯥꯟꯇꯤ ꯕꯦꯔꯥ ꯑꯗꯨꯝ ꯂꯥꯛꯑꯅꯦꯕ꯫ ꯑꯗꯨꯃꯥꯏꯅ ꯑꯩꯈꯣꯏꯗ ꯍꯧꯖꯤꯛ ꯑꯗꯨꯅꯦ ꯉꯁꯥꯏ ꯁ꯭ꯇ꯭ꯔꯦꯇꯦꯖꯤꯒꯨꯝꯕ, ꯑꯗꯩ ꯗꯤꯄ꯭ꯂꯣꯃꯦꯇꯤꯀꯦꯜꯂꯤ ꯑꯩꯈꯣꯏꯅ ꯋꯥꯔꯛ ꯇꯧꯕ ꯆꯪꯉꯤ ꯍꯥꯏꯁꯦ꯫ ꯇꯣꯉꯥꯟꯅ ꯁꯔꯀꯥꯔꯅ ꯁꯤꯗꯕꯨꯗꯤ ꯍꯥꯏꯖꯔꯔꯣꯏꯀꯣ, ꯍꯥꯏꯗꯤ ꯁꯤꯗ ꯋꯥꯔꯤ ꯁꯥꯕꯁꯤꯗ, ꯇꯣꯛꯁꯤꯗ ꯑꯩꯈꯣꯏꯅ ꯇꯨꯡꯗ ꯇꯧꯒꯗꯕ ꯄꯣꯠ ꯃꯌꯥꯝ ꯑꯃ, ꯁ꯭ꯇ꯭ꯔꯦꯇꯦꯖꯤ ꯀꯩꯀꯩ ꯄꯥꯏ ꯍꯥꯏꯕꯗꯨꯁꯨ ꯁꯔꯀꯥꯔꯅ ꯄꯥꯝꯗꯕꯁꯨ ꯌꯥꯏ, ꯃꯤꯌꯥꯝꯅ ꯄꯥꯝꯗꯕꯁꯨ ꯌꯥꯏ, ꯑꯗꯩ ꯑꯩꯈꯣꯏꯒꯨꯝꯕ ꯈꯪꯈꯤꯗ꯭ꯔꯕ ꯑꯩꯈꯣꯏꯅ ꯍꯥꯏꯕꯗꯨꯁꯨ ꯑꯐꯕꯁꯨ ꯑꯣꯏꯗꯕꯁꯨ ꯌꯥꯏ꯫ ꯑꯗꯨ ꯇꯧꯕꯒꯗꯤ ꯁ꯭ꯇ꯭ꯔꯦꯇꯦꯖꯤꯀꯦꯂꯤ, ꯗꯤꯄ꯭ꯂꯣꯃꯦꯇꯤꯀꯦꯂꯤ ꯇꯧꯕꯁꯤ ꯃꯩꯇꯩ ꯑꯩꯈꯣꯏꯅ ꯈꯪꯉꯒꯗꯤ, ꯏꯟ ꯀꯣꯔꯁ ꯑꯣꯐ ꯇꯥꯏꯝ ꯇꯞ ꯇꯞꯅ ꯁꯨꯝ ꯄꯨꯔꯛꯄ ꯌꯥꯕꯒꯤ ꯄꯣꯁꯤꯕꯤꯂꯤꯇꯤ ꯌꯥꯝ ꯋꯥꯡꯉꯦꯕ꯫ ꯑꯗꯣ ꯉꯁꯤ ꯀꯨꯀꯤꯅ ꯇꯧꯔꯤꯕ ꯃꯥꯒꯤ ꯄꯣꯠ ꯃꯌꯥꯝꯁꯤꯡꯁꯤ ꯅꯥꯒꯥꯒꯤ ꯗꯤꯃꯥꯟ ꯃꯌꯥꯝꯁꯤꯡꯗꯨꯅ ꯇꯥꯕ ꯅꯠꯇꯦ꯫ ꯅꯥꯒꯥꯒꯤ ꯃꯣꯏꯒꯤ ꯍꯣꯠꯅꯈꯤꯕ ꯃꯌꯥꯝꯗꯨꯅꯁꯨ ꯀꯨꯀꯤꯗꯒꯤ ꯇꯥꯕ ꯅꯠꯇꯦꯕ꯫ ꯑꯗꯨꯕꯨ ꯌꯥꯝ ꯁꯥꯡꯅ ꯑꯃꯨꯛ ꯅꯦꯝꯊꯔꯛꯏꯗꯅꯀꯣ꯫ ꯑꯗꯨꯗ ꯅꯦꯝꯊꯔꯛꯏꯁꯤ ꯃꯔꯝꯁꯤ ꯀꯔꯤꯝ ꯅꯠꯇꯦ꯫ ꯅꯥꯒꯥꯒ ꯃꯩꯇꯩꯒ ꯑꯅꯤꯒꯤ ꯔꯤꯂꯦꯁꯟꯁꯤꯞꯁꯤꯗꯤ, they have sense of belongingness, they have sense of living together ꯀꯣ꯫ ꯑꯗꯨꯒ ꯅꯥꯀꯜ ꯑꯃꯁꯤꯗꯅ ꯃꯗꯨ ꯌꯥꯎꯗꯕꯒꯤ ꯃꯃꯤ ꯇꯥꯕꯗꯨꯅ ꯍꯥꯠꯅꯈꯤꯕꯒꯤ ꯋꯥꯅꯦꯕ꯫ ꯁꯣꯝꯗꯅ ꯑꯗꯨꯒꯨꯝꯕ ꯍꯥꯠꯅ ꯆꯩꯅ ꯇꯧꯗꯕꯒꯤ ꯄ꯭ꯔꯣꯕ꯭ꯂꯦꯝ ꯅꯠꯇꯦꯗꯅ꯫ ꯁꯤꯁꯨ ꯒꯚꯔꯟꯃꯦꯟꯠ ꯑꯣꯐ ꯏꯟꯗꯤꯌꯥꯒꯤ ꯃꯀꯣꯛꯇꯨ ꯃꯣꯏꯁꯨ ꯈꯔ ꯁꯤꯖꯤꯟꯅꯔꯛꯀꯅꯤ ꯈꯜꯂꯤ꯫ ꯑꯗꯣ ꯀꯃꯥꯏꯅ ꯇꯧꯗꯅ ꯍꯥꯏꯔꯤꯕ ꯀꯜꯂꯝꯈ꯭ꯔꯕ ꯄꯣꯠ ꯃꯌꯥꯝꯁꯤꯡꯗꯨ ꯁꯕꯁꯥꯏꯠ ꯇꯧꯔꯒ ꯍꯧꯖꯤꯛ ꯐꯥꯎ ꯂꯩꯔꯛꯏꯅꯣ? ꯁꯤꯁꯨ ꯗꯦꯠ ꯏꯁ ꯑꯣꯜꯁꯣ ꯃꯩꯇꯩꯒꯤ ꯁ꯭ꯇ꯭ꯔꯦꯇꯦꯖꯤ, ꯑꯗꯩ ꯃꯩꯇꯩꯔꯣꯝꯒꯤ ꯃꯥꯏꯀꯩꯗꯒꯤ ꯗꯤꯄ꯭ꯂꯣꯃꯦꯇꯤꯀꯦꯜꯂꯤ ꯗꯤꯜ ꯇꯧꯅꯔꯤꯕ ꯄꯣꯠ ꯃꯌꯥꯝꯁꯤꯅꯁꯨ ꯑꯣꯏꯕ ꯌꯥꯏꯗꯅ꯫ ꯐꯈꯤꯕꯁꯨ ꯌꯥꯏꯀꯣ, ꯃꯣꯏꯁꯨ ꯀꯩꯁꯨ ꯇꯥꯜꯂꯛꯈꯤꯗꯕꯁꯨ ꯌꯥꯏꯑꯕ꯫ ꯑꯗꯨꯅ ꯁꯨꯃꯥꯏꯅ ꯁꯨꯝ ꯂꯥꯛꯄ ꯄꯣꯠꯅꯤꯅ ꯑꯩꯈꯣꯏ ꯈꯣꯡꯊꯥꯡꯁꯦ ꯈꯤꯇꯪꯗꯤ ꯂꯨꯕ꯭ꯔꯥ ꯍꯥꯏꯅ ꯈꯜꯂꯦ꯫ ꯑꯩ ꯑꯗꯨꯃꯥꯏꯅ ꯊꯝꯖꯒꯦ꯫ ꯊꯦꯡ ꯌꯨ ꯁꯣ ꯃꯆ, ꯑꯣꯖꯥ, ꯌꯥꯝ ꯅꯨꯡꯉꯥꯏꯖꯩ꯫ ꯑꯗꯨꯒ ꯑꯣꯖꯥꯒꯤ ꯑꯩꯈꯣꯏꯅ ꯊꯝꯕꯤꯈꯤꯕꯁꯦ, ꯁꯤꯅ ꯑꯍꯥꯟꯕ ꯏꯅꯤꯁꯤꯌꯦꯜ ꯔꯥꯎꯟ ꯍꯥꯏꯇꯥꯔꯦ, ꯑꯣꯏꯔꯀꯥꯟꯗ ꯗꯤꯐ꯭ꯔꯦꯟ ꯂꯦꯚꯦꯜꯗ ꯔꯥꯎꯟ ꯃꯌꯥꯝ ꯑꯃ ꯁꯥꯟꯅꯔꯛꯈꯤꯅꯤ꯫ ꯑꯗꯨꯗ ꯑꯩꯈꯣꯏ ꯀꯔꯤ ꯑꯣꯏꯔꯛꯄ ꯌꯥꯏ ꯍꯥꯏꯕꯗꯨꯁꯨ ꯄꯣꯖꯤꯇꯤꯚ ꯑꯦꯁꯄꯦꯛ ꯑꯃ, ꯀꯩꯅꯣ, ꯄꯔꯁꯄꯦꯛꯇꯤꯚ ꯑꯃꯁꯨ ꯊꯝꯕꯒꯤ ꯇꯉꯥꯏ ꯐꯗꯕꯗꯨꯁꯨ ꯂꯩ꯫ ꯀꯔꯤ ꯀꯔꯤ ꯂꯥꯛꯄ ꯌꯥꯕꯅꯣ?